ꯃꯅꯤꯄꯨꯔ ꯂꯩꯉꯥꯛꯅ ꯃꯤꯇꯩ ꯃꯩꯇꯩꯁꯤꯡꯕꯨ ST list ꯆꯜꯍꯟꯅꯕ ꯚꯥꯔꯠꯀꯤ ꯄ꯭ꯔꯥꯏꯝ ꯃꯤꯅꯤꯁꯇꯔꯗ ꯔꯤꯀꯃꯦꯟꯗꯦꯁꯟ ꯑꯃ ꯊꯥꯗ꯭ꯔꯤ ꯐꯥꯎꯕ STDCMꯒꯤ ꯈꯣꯡꯖꯪ ꯍꯟꯈꯤꯔꯣꯏꯗꯧꯔꯤ꯫ ꯍꯦꯟꯅ ꯀꯟꯕ ꯈꯣꯡꯖꯪ ꯆꯪꯁꯤꯟꯅꯕ ꯁꯦꯝ ꯁꯥꯈ꯭ꯔꯦ꯫ ꯁꯔꯀꯥꯔ ꯑꯃꯗꯤ ꯃꯤꯌꯥꯝ ꯑꯅꯤꯒꯤ ꯃꯔꯛꯇ ꯃꯤꯗꯤꯌꯥꯅ ꯑꯆꯧꯕ ꯊꯣꯡ ꯑꯃ ꯑꯣꯏꯔꯤ ꯍꯥꯏꯅ MP doctor ꯂꯣꯔꯍꯣ S ꯐꯣꯖꯦꯅ ꯍꯥꯏꯈ꯭ꯔꯦ꯫ ꯍꯌꯦꯡꯗꯒꯤ ꯍꯧꯅ ꯄꯥꯡꯊꯣꯛꯀꯗꯧꯔꯤꯕ ꯅꯣꯔꯠ ꯏꯁꯇꯔꯟ ꯀꯥꯎꯟꯁꯤꯜꯒꯤ ꯃꯤꯐꯝ ꯌꯥꯎꯅꯕꯒꯤꯗꯃꯛ ꯃꯅꯤꯄꯨꯔꯒꯤ ꯒꯚꯔꯅꯔ ꯑꯃꯗꯤ ꯆꯤꯐ ꯃꯤꯅꯤꯁꯇꯔ ꯏꯝꯐꯥꯜ ꯊꯥꯗꯣꯛꯈ꯭ꯔꯦ꯫ ꯑꯥꯔꯝꯁꯇ꯭ꯔꯣꯡ ꯄꯥꯃꯦꯕꯨ DC Tamenglong ꯑꯣꯏꯅ ꯅꯧꯅ ꯄꯣꯁꯇꯤꯡ ꯄꯤꯔꯛꯄꯒꯤ ꯃꯥꯌꯣꯛꯇ ꯃꯤꯌꯥꯝꯅ ꯌꯥꯅꯤꯡꯗꯕ ꯈꯣꯡꯆꯠ ꯆꯠꯈ꯭ꯔꯦ꯫ ꯄꯥꯎꯃꯤ ꯋꯦꯜꯐꯤꯌꯔ ꯐꯥꯎꯟꯗꯦꯁꯟꯅ ꯆꯍꯤ ꯑꯁꯤꯒꯤ ꯑꯍꯥꯟꯕ ꯇꯥꯡꯀꯛꯀꯤ ꯑꯣꯏꯅ ꯂꯝꯗꯝ ꯑꯁꯤꯒꯤ ꯄꯥꯎꯃꯤ 11ꯗ ꯃꯦꯗꯤꯀꯦꯜ ꯑꯦꯁꯤꯁꯇꯦꯟꯁꯀꯤ ꯁꯦꯟꯐꯝ ꯌꯦꯟꯊꯣꯛꯈ꯭ꯔꯦ꯫ ꯋꯥꯟ ꯋꯥꯔꯜ, ꯋꯥꯟ ꯐꯦꯃꯤꯂꯤ ꯍꯥꯏꯕ ꯋꯥꯈꯜꯂꯣꯟꯗ ꯂꯩꯕꯥꯛ ꯇꯔꯦꯠꯇ ꯅꯥꯏꯇꯣꯝ ꯁꯥꯏꯀꯜ ꯊꯧꯗꯨꯅ ꯆꯠꯀꯗꯧꯔꯤꯕ G Ingobi ꯆꯤꯡꯊꯥꯝ ꯏꯝꯐꯥꯜ ꯁꯤꯡꯒꯥꯄꯨꯔ ꯈꯣꯡꯆꯠꯀꯤꯗꯃꯛ ꯍꯌꯦꯡ ꯕꯣꯔꯗꯔ ꯇꯥꯎꯟ ꯃꯣꯔꯦ ꯊꯥꯗꯣꯛꯂꯒꯅꯤ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯃꯣꯏꯔꯥꯡ ꯑꯃꯁꯨꯡ ꯏꯝꯐꯥꯜ LLI ꯂꯣ ꯀꯦꯅꯦꯜ ꯑꯅꯤꯃꯛꯀꯤ ꯄꯝꯞ ꯍꯥꯎꯁ ꯅꯝꯕꯔ 1ꯒꯤ ꯇ꯭ꯔꯥꯟꯁꯐꯣꯔꯃꯔ ꯌꯥꯈꯤꯗꯕ ꯃꯔꯝꯅ ꯂꯧꯕꯨꯛꯇ ꯏꯁꯤꯡ ꯄꯤꯕ ꯂꯦꯞꯈ꯭ꯔꯦ꯫ ꯂꯧ ꯄꯥꯟꯕ ꯍꯧꯔꯨꯔꯕ ꯂꯧꯃꯤꯁꯤꯡ ꯑꯋꯥꯕ ꯃꯥꯌꯣꯛꯅꯔꯦ꯫ ꯃꯣꯏꯔꯥꯡ ꯀꯦꯟꯗ꯭ꯔꯒꯤ ꯆꯥꯎꯈꯠ ꯊꯧꯔꯥꯡꯁꯤꯡ ꯄꯥꯏꯈꯠꯅꯕ ꯁꯦꯟꯐꯝ ꯂꯣꯟꯅ ꯂꯧꯊꯣꯛꯂꯝꯕ ꯑꯣꯐꯤꯁꯤꯌꯦꯜꯁꯤꯡ ꯊꯤꯒꯠꯇꯨꯅ ꯆꯩꯔꯥꯛ ꯄꯤꯕꯤꯌꯨ, ꯃꯤꯌꯥꯝꯒꯤ ꯂꯟ ꯃꯥꯡꯍꯟꯕꯤꯒꯅꯨ ꯍꯥꯏꯅ ꯃꯣꯏꯔꯥꯡ ꯕ꯭ꯂꯣꯛ ꯀꯣꯡꯒ꯭ꯔꯦꯁ ꯀꯃꯤꯇꯤꯒꯤ ꯖꯦꯅꯔꯦꯜ ꯁꯦꯀ꯭ꯔꯦꯇꯔꯤ ꯃꯥꯏꯕꯝ ꯁꯔꯠꯅ ꯐꯣꯡꯗꯣꯛꯈ꯭ꯔꯦ꯫ ꯃ꯭ꯌꯥꯟꯃꯥꯔꯒꯤ ꯇꯃꯨ ꯇꯥꯎꯟꯗ ꯁꯅꯥ ꯃꯆꯨ ꯂꯣꯛꯄꯗ ꯅꯝꯊꯥꯛ ꯇꯧꯔꯝꯕ ꯃꯌꯥꯡ ꯃꯆꯥ ꯑꯅꯤ ꯃꯤꯌꯥꯝꯅ ꯐꯥꯔꯒ ꯃ꯭ꯌꯥꯟꯃꯥꯔ ꯄꯨꯂꯤꯁꯇ ꯁꯤꯟꯅꯈ꯭ꯔꯦ꯫ ꯐꯥꯔꯕ ꯃꯤꯑꯣꯏ ꯑꯅꯤ ꯑꯗꯨ ꯕꯤꯍꯥꯔꯒꯤ ꯕꯥꯒꯜꯄꯨꯔ ꯗꯤꯁꯇ꯭ꯔꯤꯛꯇꯒꯤꯅꯤ꯫ ꯖꯤꯔꯤꯕꯥꯝ ꯄꯨꯂꯤꯁꯅ ꯉꯔꯥꯡ ꯅꯨꯃꯤꯗꯥꯡ ꯄꯨꯡ 7:30ꯔꯣꯝ ꯇꯥꯕ ꯃꯇꯝꯗ ꯑꯁꯣꯛ ꯂꯦꯂꯦꯟ ꯇ꯭ꯔꯛ ꯑꯃꯗꯒꯤ ꯅꯤꯁꯥ ꯑꯣꯏꯅ ꯁꯤꯖꯤꯟꯅꯕ ꯇ꯭ꯔꯥꯃꯥꯗꯣꯜ ꯍꯥꯏꯗ꯭ꯔꯣꯀ꯭ꯂꯣꯔꯥꯏꯗ ꯔꯤꯝꯗꯣꯜ 50 ꯀꯦꯞꯁꯨꯜ ꯄꯤꯁ 90,990 ꯐꯥꯒꯠꯈ꯭ꯔꯦ꯫ ꯗ꯭ꯔꯒꯀ ꯀꯣꯟꯅꯅ ꯐꯥꯔꯕ ꯃꯤꯑꯣꯏ ꯑꯗꯨꯒꯤ ꯃꯃꯤꯡꯅ ꯅꯣꯡꯁꯥꯏꯕꯝ ꯔꯥꯏꯁ, ꯑꯇꯣꯞꯄ ꯃꯤꯡꯅ ꯌꯥꯎꯅꯥ ꯀꯧꯏ꯫ ꯏꯝꯐꯥꯜ ꯏꯁ ꯗꯤꯁꯇ꯭ꯔꯤꯛꯀꯤ ꯌꯥꯏꯔꯤꯄꯣꯛ ꯇꯧꯄꯣꯛꯄꯤ ꯁꯥꯕꯜ ꯂꯩꯀꯥꯏꯗꯒꯤꯅꯤ꯫ ꯑꯃꯔꯣꯝꯗ ꯄꯂꯦꯜ ꯄꯨꯂꯤꯁꯀꯤ ꯀꯥꯡꯕꯨ ꯑꯃꯅ ꯉꯁꯤ ꯃꯤꯑꯣꯏ ꯑꯃ WY tablet piece 90,000ꯒ ꯀꯣꯟꯅꯅ ꯐꯥꯔꯦ꯫ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣ 6ꯁꯨꯕ ꯑꯃꯗꯤ 15ꯁꯨꯕ ꯑꯁꯥꯝ ꯔꯥꯏꯐꯜꯁꯀꯤ ꯑꯄꯨꯟꯕ ꯀꯥꯡꯕꯨꯅ ꯉꯔꯥꯡ ꯇꯣꯞ ꯃꯣꯏꯔꯥꯡ ꯀꯝꯄꯨ ꯐꯣꯔꯦꯁ ꯒꯦꯠ ꯃꯃꯥꯡꯗꯒꯤ UNLFꯀꯤ ꯀꯦꯞꯇꯦꯟ ꯑꯃ ꯐꯥꯔꯦ꯫ ꯐꯥꯔꯕ ꯃꯤꯑꯣꯏ ꯑꯗꯨ ꯇꯨꯃꯨꯈꯣꯡ ꯃꯌꯥꯏ ꯂꯩꯀꯥꯏꯗꯒꯤ ꯈꯦꯇ꯭ꯔꯤꯃꯌꯨꯝ ꯒꯧꯔꯕꯤ, ꯑꯇꯣꯞꯄ ꯃꯤꯡꯅ ꯂꯥꯟꯊꯥꯕ, ꯆꯍꯤ 50, ꯑꯄꯣꯛꯄ ꯅꯤꯡꯊꯦꯝꯖꯥꯎ ꯀꯧꯏ꯫ ꯕꯣꯔꯗ ꯑꯃꯗꯤ ꯀꯥꯎꯟꯁꯤꯜꯅ ꯂꯧꯕ ꯑꯦꯛꯖꯥꯃꯤꯅꯦꯁꯟꯒꯤ ꯐꯜ ꯍꯥꯏꯗꯣꯛꯄ ꯃꯇꯝꯗ ꯂꯥꯟꯕꯒꯤ ꯊꯧꯗꯣꯛ ꯊꯣꯛꯇꯨꯅ ꯃꯍꯩꯔꯣꯏꯁꯤꯡꯒꯤ ꯃꯥꯔꯛ ꯋꯥꯠꯅ ꯄꯤꯔꯝꯕꯒꯤ ꯋꯥꯊꯣꯛꯁꯤꯡ ꯑꯁꯤ ꯕꯣꯔꯗ ꯅꯠꯇ꯭ꯔꯒ ꯀꯥꯎꯟꯁꯤꯜꯗ ꯈꯛꯇꯃꯛ ꯇꯥꯏꯅꯕ ꯌꯥꯔꯣꯏ꯫ ꯄꯥꯎꯈꯨꯝꯆꯦ ꯌꯦꯡꯂꯤꯕ ꯑꯣꯖꯥꯁꯤꯡꯁꯨ ꯊꯃꯣꯏ ꯁꯦꯡꯕ ꯑꯃꯗꯤ ꯆꯦꯛꯁꯤꯟꯕ ꯃꯊꯧ ꯇꯥꯏ ꯍꯥꯏꯅ SI ꯁ꯭ꯀꯨꯜꯒꯤ ꯐꯥꯎꯟꯗꯔ CH ꯖꯣꯇꯤꯅ ꯍꯥꯏꯈ꯭ꯔꯦ꯫ ꯃꯅꯤꯄꯨꯔ ꯀꯕꯨꯏ ꯌꯨꯅꯤꯌꯟꯅ ꯁꯤꯟꯗꯨꯅ ꯉꯁꯤ ꯔꯒꯥꯏꯂꯣꯡ ꯋꯤꯃꯦꯟ ꯁꯣꯁꯥꯏꯇꯤꯒꯤ ꯍꯣꯜꯗ ꯀꯕꯨꯏ ꯂꯦꯡꯒ꯭ꯋꯦꯖ ꯍꯥꯏꯕ ꯍꯤꯔꯝꯗ International Day of World Indigenous Languages 2019 ꯄꯥꯡꯊꯣꯛꯈ꯭ꯔꯦ꯫ ꯔꯣꯇꯔꯤ ꯀ꯭ꯂꯕ ꯁꯤꯜꯆꯔꯒꯤ ꯁꯤꯜꯚꯔ ꯖꯨꯕꯤꯂꯤ ꯊꯧꯔꯝ ꯁꯤꯜꯆꯔꯒꯤ ꯔꯥꯖꯤꯕ ꯚꯕꯟꯗ ꯃꯈꯜ ꯃꯈꯥ ꯀꯌꯥꯒꯤ ꯊꯧꯔꯝꯒ ꯂꯣꯏꯅꯅ ꯄꯥꯡꯊꯣꯛꯈ꯭ꯔꯦ꯫ ꯃꯅꯤꯄꯨꯔ ꯌꯨꯅꯤꯚꯔꯁꯤꯇꯤ ꯀꯥꯟꯆꯤꯄꯨꯔꯒꯤ ꯃꯤꯠꯌꯦꯡ ꯃꯈꯥꯗ ꯔꯣꯌꯦꯜ ꯑꯦꯀꯥꯗꯃꯤ ꯑꯣꯐ ꯂꯣ ꯑꯣꯏꯅꯥꯝꯅ ꯁꯤꯟꯗꯨꯅ ꯑꯁꯦꯝ ꯑꯔꯨꯟ ꯀꯨꯃꯥꯔ ꯁꯤꯡ Memorial Manipur University Inter College Table Tennis Tournament ꯍꯧꯗꯣꯛꯈ꯭ꯔꯦ꯫